ꯑꯖꯤꯠꯅ ꯍꯣꯏ ꯍꯣꯏ ꯆꯠꯂꯣ ꯆꯠꯂꯣ ꯅꯠꯇ꯭ꯔꯒ ꯅꯌꯨꯝꯗꯒ ꯆꯠꯂꯨꯔꯅꯨ ꯅꯣꯏ ꯇꯥꯇꯣꯟ ꯍꯣꯏꯗ ꯑꯗꯨꯝ ꯆꯠꯂꯣꯗꯅ ꯃꯥꯂꯪꯕꯅ ꯀꯥꯔꯟ ꯉꯥꯡꯒꯅꯨ ꯑꯖꯤꯠ ꯇꯥꯅꯤꯡꯗꯦ ꯐꯥꯒꯤ ꯇꯧꯕꯅꯤꯗ ꯅꯨꯄꯥ ꯅꯪꯕꯣ ꯐꯔꯦ ꯆꯠꯂꯣ ꯑꯩꯁꯨ ꯆꯠꯈ꯭ꯔꯒꯦ ꯁꯅꯔꯦꯝꯕꯤꯒ ꯃꯥꯂꯪꯕꯒꯁꯨ ꯆꯠꯈ꯭ꯔꯦ ꯑꯖꯤꯠ ꯃꯇꯣꯝꯇ ꯈꯜꯍꯧꯏ ꯅꯨꯡꯁꯤꯕ ꯍꯥꯏꯕꯁꯦ ꯂꯣꯠꯄ ꯌꯥꯕ ꯅꯠꯇꯦꯀꯣ ꯃꯆꯤꯟ ꯃꯅꯥꯎꯒꯨꯝ ꯂꯩꯖꯔꯝꯕꯅꯤ ꯑꯗꯨꯕꯨ ꯉꯁꯤꯗꯤ ꯃꯥꯂꯪꯕ ꯃꯥꯁꯨ ꯋꯥꯈꯜꯗꯤ ꯈꯖꯤꯛ ꯌꯥꯎꯃꯟꯗꯦ ꯍꯌꯦꯡ ꯀꯣꯟꯅ ꯑꯉꯥꯡꯁꯤꯅ ꯋꯥꯔꯧꯔꯅꯤ ꯂꯩꯀꯥꯏ ꯃꯤꯌꯥꯝ ꯍꯥꯏꯕ ꯑꯃꯁꯨ ꯂꯩ ꯇꯨꯡꯗ ꯈꯨꯗꯣꯡꯊꯤꯕ ꯀꯌꯥꯗꯤ ꯅꯪꯒꯗꯧꯔꯤ ꯑꯖꯤꯠꯇꯤ ꯅꯨꯡꯉꯥꯏꯖꯗꯦ ꯄꯤꯁꯛ ꯄꯤꯛꯂꯤꯉꯩꯗꯒꯤ ꯇꯤꯟꯅꯔꯛꯄ ꯃꯔꯨꯞꯄꯨ ꯑꯃꯗꯤ ꯂꯩꯀꯥꯏꯒꯤ ꯃꯆꯜ ꯑꯁꯤꯕꯨ ꯂꯩꯀꯥꯏꯒꯤ ꯃꯤꯅꯣꯛ ꯃꯤꯁꯥ ꯆꯪꯂꯅꯤ ꯍꯥꯏꯕꯁꯤ ꯈꯪꯂꯕꯅꯤ ꯑꯗꯨꯕꯨ ꯀꯔꯤꯁꯨ ꯈꯟꯗꯅ ꯅꯨꯡꯕꯨ ꯅꯨꯡꯁꯤꯅꯔꯗꯤ ꯀꯔꯤꯁꯨ ꯑꯀꯥꯏꯕ ꯂꯩꯔꯣꯏ ꯍꯥꯏꯅ ꯈꯜꯂꯒ ꯃꯊꯟꯇ ꯋꯥꯈꯜꯗꯨ ꯆꯥꯎꯊꯣꯛꯆꯩ ꯃꯤꯅ ꯅꯨꯡꯉꯥꯏꯈꯤꯕ ꯌꯥꯏꯐꯈꯤꯕ ꯎꯔꯒ ꯀꯜꯂꯛꯄ ꯍꯥꯏꯕꯁꯤ ꯃꯤꯑꯣꯏꯕ ꯑꯃ ꯑꯣꯏꯔꯕꯗꯤ ꯀꯜꯂꯛꯄ ꯃꯤꯍꯧꯕ ꯄꯣꯛꯂꯤꯕꯅꯤ ꯃꯁꯥꯒꯤ ꯍꯣꯠꯅꯖꯃꯟꯅ ꯅꯨꯡꯉꯥꯏꯈꯤꯕ ꯈꯨꯗꯤꯡꯗꯤ ꯄꯥꯛꯅ ꯃꯌꯦꯡ ꯇꯥꯒꯟꯗꯦ ꯃꯤꯒꯤ ꯅꯨꯡꯉꯥꯏꯕ ꯌꯥꯏꯐꯕ ꯎꯔꯒ ꯃꯤꯍꯧꯗꯨꯅ ꯂꯩꯔꯤꯕꯤ ꯁꯅꯔꯦꯝꯕꯤꯒꯤ ꯃꯅꯦ ꯅꯨꯡꯁꯤꯇꯣꯝꯕꯤ ꯐꯠꯇ ꯂꯧꯁꯤꯡ ꯀꯌꯥ ꯁꯤꯖꯤꯟꯅꯗꯨꯅ ꯁꯅꯔꯦꯝꯕꯤꯒꯤ ꯃꯄꯥꯕꯨ ꯃꯥꯡꯍꯟꯅꯕꯇ ꯍꯣꯠꯅꯔꯤꯕꯅꯤ ꯃꯍꯥꯛ ꯍꯟꯗꯛꯀꯤ ꯃꯇꯥꯡꯁꯤꯒꯤ ꯑꯣꯏꯅꯗꯤ ꯈ꯭ꯋꯥꯏꯗꯒꯤ ꯆꯥꯎꯕ ꯃꯥꯏꯄꯥꯛꯄ ꯑꯃ ꯑꯣꯏꯔꯅꯤ ꯍꯥꯏꯅ ꯈꯟꯖꯗꯨꯅ ꯃꯊꯃꯣꯏ ꯄꯦꯟꯅ ꯅꯣꯛꯂꯤ ꯃꯌꯣꯜꯁꯅꯥ ꯃꯧꯄꯥ ꯕꯣꯏꯅꯥꯎꯒꯤ ꯃꯅꯥꯛꯇ ꯆꯪꯁꯤꯟꯗꯨꯅ ꯐꯝꯂꯒ ꯋꯥꯔꯤ ꯁꯥꯕ ꯍꯧꯔꯛꯏ ꯕꯣꯏꯅꯥꯎ ꯆꯤꯆꯦ ꯋꯥ ꯍꯪꯒꯦ ꯁꯦꯡꯅ ꯈꯨꯝꯃꯨꯀꯣ ꯕꯣꯏꯅꯥꯎꯅ ꯍꯣꯏ ꯆꯤꯆꯦ ꯍꯥꯏꯌꯣ ꯈꯨꯝꯒꯦ ꯉꯁꯥꯏꯅꯦ ꯀꯥꯏꯗ ꯆꯠꯂꯨꯏ ꯕꯣꯏꯅꯥꯎ ꯉꯛꯅ ꯀꯩꯅꯣ ꯆꯤꯆꯦ ꯑꯩ ꯀꯩꯁꯨ ꯆꯠꯇꯦꯅ ꯕꯣꯕꯣꯛꯈꯣꯏꯒ ꯄꯨꯟꯅ ꯀꯗꯥꯏꯗ ꯆꯠꯂꯨꯏ ꯕꯣꯏꯅꯥꯎ ꯃꯁꯥꯅ ꯂꯥꯟꯕ ꯀꯧꯕꯅ ꯈꯨꯝꯗꯅ ꯂꯩꯔꯝꯃꯤ ꯃꯌꯣꯜꯁꯅꯥ ꯁꯥꯎꯔꯝꯗꯕꯗꯨ ꯁꯥꯎꯕ ꯍꯦꯟꯖꯤꯜꯂꯛꯇꯨꯅ ꯑꯩꯅ ꯀꯩ ꯍꯥꯏꯒꯦ ꯃꯣꯏꯒ ꯃꯥꯟꯅꯗꯅ ꯂꯩꯌꯨ ꯍꯥꯏꯕ ꯅꯠꯇ꯭ꯔꯣ ꯅꯪ ꯆꯦꯆꯥꯅ ꯍꯥꯏꯕꯁꯦ ꯌꯥꯝ ꯏꯟꯗꯦ ꯆꯦꯆꯥ ꯑꯩ ꯇꯥꯅꯤꯡꯗꯦ ꯅꯪ ꯏꯈꯥ ꯊꯥꯕ ꯑꯉꯥꯡꯅꯤ ꯅꯪꯅ ꯅꯆꯤꯟ ꯁꯨꯝ ꯈꯨꯝꯂꯒ ꯀꯅꯥꯅ ꯑꯩꯈꯣꯏꯕꯨ ꯎꯁꯤꯠꯄꯤꯒꯅꯤ ꯆꯦꯆꯥ ꯑꯩ ꯃꯇꯨꯡ ꯇꯧꯔꯣꯏ ꯑꯩ ꯃꯈꯣꯏꯒꯁꯨ ꯄꯨꯜꯂꯔꯣꯏ ꯑꯩ ꯆꯦꯆꯥ ꯍꯣꯏꯅ ꯍꯥꯏꯕ ꯌꯥꯔꯒꯦ ꯕꯣꯏꯅꯥꯎ ꯅꯪ ꯑꯉꯥꯡꯅꯤ ꯑꯗꯨꯕꯨ ꯅꯪ ꯅꯁꯥꯒꯤ ꯋꯥꯈꯜ ꯑꯃ ꯈꯟꯕ ꯉꯝꯂꯕꯅꯤ ꯅꯪꯅ ꯑꯗꯨꯒꯨꯝ ꯂꯩꯔꯒ ꯑꯩꯈꯣꯏꯅ ꯍꯥꯏꯕ ꯐꯥꯎ ꯂꯣꯏꯕ ꯅꯪꯗꯦ ꯃꯥꯂꯪꯕ ꯆꯪꯂꯛꯇꯨꯅ ꯕꯣꯏꯅꯥꯎꯕꯨ ꯇꯨꯡꯗꯒꯤ ꯐꯨꯔꯛꯏ ꯆꯩꯁꯨ ꯆꯩꯔꯛꯏ ꯅꯪꯕꯨ ꯑꯩꯈꯣꯏꯅ ꯑꯁꯤꯒꯨꯝꯕ ꯃꯤ ꯇꯤꯟꯅꯗꯅꯕ ꯀꯌꯥꯔꯛꯅꯣ ꯍꯥꯏꯈꯤꯕ ꯕꯣꯏꯅꯥꯎꯁꯨ ꯀꯞꯂꯤ ꯃꯄꯤꯁꯨ ꯇꯥꯔꯤ ꯇꯥꯇꯣꯟ ꯇꯧꯅꯣ ꯑꯗꯨꯃꯥꯏꯅ ꯅꯥꯏ ꯍꯥꯏꯔꯒ ꯇꯥꯇꯣꯟ ꯀꯔꯤ ꯅꯪꯒꯨꯝꯕ ꯑꯉꯥꯡ ꯅꯪꯒꯨꯝꯕꯅ ꯎꯁꯤꯠꯇꯕ ꯊꯧꯑꯣꯏꯗꯕ ꯃꯇꯧ ꯑꯩꯈꯣꯏꯒꯤ ꯃꯥꯡꯗ ꯎꯠꯂꯒ ꯅꯪ ꯑꯩꯈꯣꯏꯅ ꯀꯔꯤꯒꯤ ꯇꯨꯃꯤꯟꯅ ꯂꯩꯁꯤꯟꯒꯗꯧꯔꯤꯕ ꯃꯥꯂꯪꯕ ꯃꯅꯥꯎꯅꯨꯄꯥ ꯕꯣꯏꯅꯥꯎꯕꯨ ꯐꯨꯕ ꯂꯦꯞꯄꯝꯗꯦ ꯃꯌꯣꯜꯁꯅꯥꯁꯨ ꯃꯕꯨꯡꯅ ꯃꯧꯄꯥꯕꯨ ꯐꯨꯕꯗꯨ ꯈꯥꯝꯗꯦ ꯂꯝ ꯍꯦꯟꯕꯒꯤꯅꯤ ꯐꯨꯔꯤꯕꯅꯤ ꯐꯨꯖꯁꯅꯨ ꯍꯥꯏꯗꯨꯅ ꯇꯨꯃꯤꯟꯅ ꯂꯩꯊꯣꯛꯏ ꯁꯅꯔꯦꯝꯕꯤ ꯏꯃꯨꯡꯗ ꯆꯦꯟꯁꯤꯜꯂꯛꯇꯨꯅ ꯇꯥꯇꯣꯟ ꯀꯩꯅꯣ ꯆꯩꯗꯨ ꯊꯥꯗꯣꯛꯑꯣ ꯑꯉꯥꯡꯗꯣ ꯅꯥꯔꯅꯤꯌꯦ ꯇꯥꯇꯣꯟ ꯁꯦ ꯊꯥꯗꯣꯛꯑꯣ ꯍꯥꯏꯕꯅꯦ ꯇꯥꯇꯣꯟ ꯇꯧꯅꯣ ꯑꯗꯨꯃꯥꯏꯅ ꯑꯉꯥꯡꯗ ꯁꯅꯥ ꯃꯁꯤ ꯂꯝ ꯌꯥꯝꯅ ꯍꯦꯟꯕ ꯑꯉꯥꯡꯅꯤ ꯈꯝꯂꯒꯅꯣ ꯁꯅꯔꯦꯝꯕꯤꯅ ꯃꯌꯣꯜꯁꯅꯥꯗ ꯑꯃꯨꯛ ꯑꯣꯟꯁꯤꯟꯗꯨꯅ ꯃꯌꯣꯜ ꯀꯩꯒꯤꯅꯣ ꯑꯉꯥꯡꯗꯣ ꯐꯨꯔꯒ ꯇꯨꯃꯤꯟꯅ ꯌꯦꯡꯂꯩꯁꯦ ꯈꯥꯝꯃꯨ ꯅꯣꯏ ꯇꯥꯇꯣꯟꯁꯦ ꯃꯌꯣꯜꯁꯅꯥꯁꯨ ꯃꯧꯄꯥꯒꯤ ꯃꯇꯧꯗꯨꯗ ꯇꯥꯇꯣꯟ ꯑꯉꯥꯡꯗꯣ ꯅꯥꯔꯦ ꯍꯥꯏꯕ ꯇꯥꯇꯣꯟ ꯇꯣꯛꯑꯣ ꯍꯥꯏꯕꯅꯦ ꯇꯥꯇꯣꯟ ꯕꯣꯏꯅꯥꯎꯁꯨ ꯃꯌꯥꯝꯕꯅ ꯐꯨꯕꯗꯨ ꯀꯔꯤꯁꯨ ꯍꯥꯏꯔꯨꯗꯦ ꯂꯥꯜꯂꯨꯕ ꯀꯧꯕꯅꯤꯅ ꯃꯁꯥꯅ ꯃꯔꯥꯟ ꯌꯥꯖꯩ ꯃꯥꯂꯪꯕ ꯃꯅꯥꯎꯄꯥꯗ ꯐꯨꯔꯝꯕ ꯆꯩꯗꯨ ꯃꯈꯥꯗ ꯊꯥꯡꯊꯗꯨꯅ ꯕꯣꯏꯅꯥꯎ ꯅꯪꯕꯨ ꯇꯥꯇꯣꯟꯅ ꯐꯨꯔꯤꯁꯦ ꯅꯪꯕꯨ ꯐꯍꯟꯅꯤꯡꯕꯒꯤꯅꯦ ꯅꯪꯒꯤ ꯑꯩꯈꯣꯏꯅ ꯋꯥꯠꯇꯅꯕ ꯇꯧꯔꯒ ꯅꯪꯅ ꯑꯔꯦꯝꯕꯗ ꯃꯥꯡꯍꯜꯂꯝꯕꯁꯦ ꯇꯥꯇꯣꯟ ꯌꯥꯝꯅ ꯄꯦꯟꯗꯦ ꯍꯥꯏꯔꯝꯗꯨꯅ ꯃꯄꯥꯟꯂꯣꯝꯗ ꯊꯣꯛꯈ꯭ꯔꯦ ꯆꯨꯝꯃꯤ ꯕꯣꯏꯅꯥꯎ ꯂꯝꯍꯦꯟꯕ ꯃꯃꯥꯟꯅꯕ ꯀꯌꯥꯒ ꯂꯣꯏꯅꯩ ꯇꯤꯟꯅꯩ ꯑꯗꯨꯕꯨ ꯃꯍꯥꯛ ꯅꯣꯡꯃꯇ ꯌꯥꯎꯔꯨꯗꯦ ꯑꯗꯨꯕꯨ ꯃꯥꯂꯪꯕ ꯑꯃꯗꯤ ꯁꯅꯔꯦꯝꯕꯤ ꯈꯣꯏꯒꯤ ꯏꯃꯨꯡꯕꯨ ꯌꯦꯡꯁꯤꯟꯗꯨꯅ ꯂꯩꯔꯤꯕꯤ ꯅꯨꯡꯁꯤꯇꯣꯝꯕꯤꯅ ꯁꯤꯜꯂꯤꯕꯅꯤ ꯀꯌꯥ ꯍꯩꯅ ꯁꯤꯟꯈ꯭ꯔꯕ ꯃꯥꯒꯤ ꯂꯤꯂꯥꯅꯣ ꯀꯔꯤꯁꯨ ꯇꯧꯔꯨꯗꯕ ꯆꯨꯝꯅ ꯇꯤꯟꯅꯖꯕ ꯃꯃꯥꯟꯅꯕ ꯂꯝꯍꯦꯟꯕ ꯇꯤꯟꯅꯔꯣꯏ ꯍꯥꯏꯕꯒꯤꯗꯃꯛ ꯃꯥꯂꯪꯕꯅ ꯃꯅꯥꯎꯅꯨꯄꯥꯗ ꯀꯌꯥꯗ ꯊꯤꯅ ꯐꯨꯍꯜꯂꯤꯕ ꯄꯨꯝꯅꯃꯛꯀꯤ ꯍꯧꯔꯛꯐꯝꯗꯤ ꯁꯅꯔꯦꯝꯕꯤꯒꯤ ꯃꯅꯦ ꯅꯨꯡꯁꯤꯇꯣꯝꯕꯤꯅꯤ ꯃꯍꯥꯛꯅ ꯏꯃꯨꯡ ꯑꯅꯤꯁꯤꯕꯨ ꯇꯣꯈꯥꯏ ꯇꯣꯈꯥꯏ ꯇꯥꯅꯕ ꯁꯤꯟꯈꯤꯕꯅꯤ ꯁꯅꯔꯦꯝꯕꯤꯅ ꯇꯥꯇꯣꯟ
kanana kay herapagino angang da asukthina furise malangba mamitagi mapira chenduna sana ai kay haigadabano haifam khangdre wakal thokdre aikhoi boinokse kidorage haise taton aingonda wari pumbaliyo tato na maram leitana angang da asumna tawgadaba nate ai kon haige ado ai wa ama haige nang yagatra sanarem bisu khajik noktuna ai buta to na haiba wada nongmata tadaba yawbro malangba ngaya khalli aduga yare to kona punna harage to sigi wari si sanarem bisu momo noktuna hoi taton ada ki wari sanasai no nangna kamaina lainu sida karama matamda lainu nangbo adura wari sanasi haise natida ngasada noi ine nuksito vida thengne kaithal masada sanarembi ngakna yenglei malangwada aduga wa ama faudi hairakti khangle sanarembi su magi manena malangbada karigumba khara hairaklamnani haiba adubu khangsinadana kai harakita to ine nadi kaishu hairakti noida lakani paukhra tambiu sini sanarembi jingnana taton adu khak hairakprane ine nuksitubina hoi malangbagi pakhum amana khangli ngasi malangba khoigi imungda tawriba lalasigi haurakphamdi magi mani nuksitubin haiba khangli ngihaki matungda sanarembi hogatuna mayumda chatkri amaromdana kelvindi nongmagi maichak asum hapakli pigliba machabu uraga mikhubibu ningsingduna lei angangduna kablakpa khonjel khudi thamoida awaba asum piri kelvin mamagi amadi magi babagi khalaga maithongda momonoktuna lei karigidi waroi pigliba machabu hundoktuna chatkraba machagi nushiraba maithongbu amuk fawo udana chatkraba magi thawayoribi mikhubi ningsinglakpa matamda adubu awaba fana losinduna masagidamak hingliba mapa amani angang adubu uraba khudingi mikhubibu ningsingduna lei nongmashu kelvin office tagi halaktuna magi kada changlakpani mikhubisu kagi fisingdo losinduna leirami mikhubisu mana toriba thabaktuda mapukning changduna kelvin lai haiba faw khangjade kelvin na tungdagi khangon ko lai mikhubina iba kelvin noklaga kaino aduk china khangliduba nawani nawa khangningai oidiko mikhubi shaurapna tamobu officer kraga amu halaisna kaidorage kai kauramage natraga kai haiba faw loiba nangde kelvin na halaini kaino ituga ichaga thanumlaga ai kamaina khongsi thangduna chatuino kei wata khondanege taleda tamose yam lemde itudabu lemi hairo dunia shida leiba nupa khudimak magi nupidadi amta lemdabane khanglaba o mine lemdrasu tamodi khrekhr lemba yaidana lembose yam pangkhibagi monglo hoi tamose officer ne khrasu lemba yabane mikhubi khara taptharaga kaidorage ba tamona amuk hanbireise kai kauramage kainong kaurame haiduna momono I aduga kore leiduna milak braina su yengli mikhubi ngakna tamo kaidorage kai kelvin doklaga magi chimbalna mikhubi ki chimbalda tamo khangkau kaurai kelvin kemta tawdaba saraga kaidorage chalo yare thingani thabaka loina tatputari yare ko ikai sunanu kana davada fare aishu saukhige fajana leram ko ima khoiga aise harimdana chetkidawa sigidawasi mangai kelvin thangi toramba khongthangdu hanjinduna hari mikhubi koino shibakaina palise yam siniglaba mikhubi su haikhe dokluraga kelvin gi matawduda nungairaktruduna natida
ꯐꯩ ꯅꯠꯇ꯭ꯔꯗꯤ ꯑꯩꯗꯤ ꯅꯪ ꯁꯤꯗ ꯑꯣꯏꯔꯗꯤ ꯅꯨꯄꯤ ꯑꯃ ꯃꯁꯛ ꯃꯇꯧ ꯐꯖꯕꯤ ꯑꯩꯒꯤ ꯊꯃꯣꯏꯅ ꯈꯣꯏꯗꯥꯖꯕꯤ ꯑꯃ ꯊꯤꯒꯦ ꯇꯧꯕꯅꯤ ꯍꯥꯏꯗꯨꯅ ꯐꯥꯒꯤ ꯇꯧꯔꯛꯄꯅꯤ ꯃꯤꯠꯈꯨꯕꯤꯁꯨ ꯇꯨꯃꯤꯟꯅ ꯂꯩꯈ꯭ꯔꯦ ꯀꯔꯤꯁꯨ ꯍꯥꯏꯔꯨꯗꯦ ꯈꯨꯝꯂꯨꯗꯦ ꯀꯩꯗꯧꯔꯒꯦ ꯆꯠꯂꯝꯗꯥꯏꯁꯤꯗ ꯃꯤꯠꯈꯨꯕꯤ ꯑꯗꯨꯃꯛ ꯍꯟꯅ ꯌꯦꯡꯂꯛꯇꯦ ꯃꯃꯥꯏꯗꯨ ꯑꯣꯟꯊꯣꯛꯇꯨꯅ ꯀꯞꯆꯔꯤ ꯀꯩꯗꯧꯔꯒꯦ ꯍꯥꯏꯋꯥꯅꯤ ꯃꯁꯤ ꯅꯨꯄꯤꯁꯤꯕꯣ ꯀꯦꯜꯚꯤꯟꯅ ꯆꯪꯁꯤꯟꯗꯨꯅ ꯃꯉꯣꯟꯗ ꯑꯣꯟꯁꯤꯟꯕꯗ ꯃꯤꯠꯈꯨꯕꯤꯗꯨ ꯃꯄꯤ ꯇꯥꯗꯨꯅ ꯀꯞꯂꯝꯕ ꯑꯗꯨ ꯎꯕꯗ ꯍꯥꯏꯐꯝ ꯈꯪꯗꯅ ꯅꯨꯡꯁꯤꯕ ꯍꯦꯟꯒꯠꯂꯛꯇꯨꯅ ꯃꯥꯒꯤ ꯃꯊꯥꯗ ꯀꯣꯟꯁꯤꯟꯗꯨꯅ ꯀꯞꯆꯈꯤꯕꯗꯨ ꯒꯥꯌꯟꯇ꯭ꯔꯤꯅ ꯏꯕꯨꯡꯉꯣ ꯀꯩꯗꯧꯔꯦ ꯀꯞꯂꯗꯤ ꯅꯪꯕꯨ ꯑꯗꯨꯝꯅ ꯇꯧꯅꯨ ꯍꯥꯏꯕꯁꯦ ꯌꯥꯗꯦꯅꯦ ꯀꯦꯜꯚꯤꯟ ꯈꯪꯕꯩ ꯈꯪꯉꯤ ꯃꯃꯥ ꯒꯥꯌꯟꯇ꯭ꯔꯤꯅ ꯍꯥꯏꯔꯛꯂꯤꯕꯗꯨꯗ ꯀꯦꯜꯚꯤꯟꯅ ꯏꯃꯥ ꯀꯩꯁꯨ ꯇꯧꯗꯦꯗ ꯁꯨꯝ ꯋꯥꯈꯜ ꯑꯃꯗ ꯂꯩꯔꯨꯔꯦ ꯏꯕꯨꯡꯉꯣ ꯏꯃꯥ ꯅꯉꯣꯟꯗ ꯋꯥ ꯑꯃ ꯍꯥꯏꯒꯦ ꯑꯗꯨꯕꯨ ꯏꯆꯥꯒꯤ ꯃꯇꯧ ꯑꯁꯤꯅꯗꯤ ꯍꯥꯏꯕ ꯉꯝꯗ꯭ꯔꯦ ꯏꯃꯥꯁꯨ ꯀꯦꯜꯚꯤꯟ ꯃꯄꯤꯗꯨ ꯍꯥꯏꯔꯞ ꯇꯩꯊꯣꯛꯇꯨꯅ ꯍꯥꯏꯌꯣ ꯀꯩ ꯋꯥꯅꯣ ꯏꯃꯥ ꯏꯕꯨꯡꯉꯣ ꯅꯪ ꯅꯨꯄꯤ ꯑꯃ ꯊꯤꯅꯕ ꯇꯧꯁꯤꯔꯥ ꯏꯃꯧꯗꯨꯅ ꯂꯥꯏꯕꯛ ꯊꯤꯈ꯭ꯔꯕꯁꯨ ꯏꯁꯨ ꯑꯄꯤꯛꯄꯁꯤꯒꯤ ꯈꯜꯂꯒ 이마가 바바가나 하이브니 năng 바바나수 켈빈 마락 ꯊꯠꯅ 이마 아이기 이짜기ꯗꯃꯛ ꯑꯇꯣꯞꯄ ꯅꯨꯄꯤ ꯀꯩꯒꯤ ꯊꯤꯒꯅꯤ ꯑꯩꯁꯨ ꯃꯄꯥ ꯑꯃꯅꯤ 이짜기 ꯅꯤꯡꯕ ꯄꯨꯝꯕ ꯃꯄꯥ ꯑꯃ ꯑꯣꯏꯅ ꯂꯣꯏꯅꯃꯛ ꯊꯨꯡꯍꯟꯕ ꯉꯝꯒꯅꯤ 이bungo 이마 ꯃꯁꯤꯒꯤ ꯋꯥꯔꯤꯁꯤ ꯑꯃꯨꯛ ꯍꯟꯅ ꯁꯥꯟꯅꯔꯒꯨꯝꯁꯤ 이짜기ꯗꯃꯛ ꯑꯩ ꯂꯩꯔꯤ ꯒꯥꯏꯟꯗ꯭ꯔꯤꯅ 이bungo ꯅꯪꯅ ꯏꯁꯨꯒꯤ ꯀꯌꯥꯒꯤ ꯃꯇꯤꯛ ꯋꯥꯖꯩ ꯍꯥꯏꯕ ꯏꯃꯥꯈꯣꯏꯁꯨ ꯈꯪꯉꯤ ꯑꯗꯨꯕꯨ ꯄꯤꯛꯂꯤꯕ ꯏꯁꯨꯁꯦ ꯃꯃꯥ ꯌꯥꯎꯗꯅ ꯀꯔꯝꯅ ꯂꯩꯍꯟꯒꯅꯤ ꯏꯁꯨꯅ ꯃꯃꯥ ꯍꯪꯂꯛꯄꯗ ꯀꯔꯤ ꯄꯥꯎꯈꯨꯝ ꯄꯤꯒꯅꯤ ꯀꯦꯜꯚꯤꯟꯅ ꯏꯃꯥ ꯑꯗꯨꯒꯤ ꯀꯔꯤꯒꯤ ꯋꯥꯗꯣꯏꯅꯣ ꯑꯩꯒꯤ ꯏꯆꯥꯅꯤ ꯑꯩꯅ ꯉꯝꯅꯕ ꯇꯧꯒꯅꯤ ꯏꯃꯥ ꯍꯣꯏꯅ ꯀꯔꯤꯁꯨ ꯇꯧꯕꯤꯗ꯭ꯔꯁꯨ ꯌꯥꯏ ꯏꯃꯥ ꯍꯣꯏꯅ ꯇꯧꯔꯣꯏ ꯍꯥꯏꯕ ꯅꯠꯇꯦ ꯏꯁꯨꯒꯤꯗꯃꯛ ꯑꯩꯈꯣꯏ ꯃꯌꯥꯝ ꯂꯩꯔꯤ ꯑꯗꯨꯕꯨ ꯃꯃꯥꯅ ꯍꯥꯏꯒꯗꯧꯔꯤꯕ ꯋꯥꯗꯨ ꯃꯈꯥ ꯇꯥꯍꯟꯗ꯭ꯔꯦ ꯃꯔꯛꯇ ꯊꯠꯈ꯭ꯔꯦ ꯏꯃꯥ ꯀꯣꯟꯅ ꯋꯥꯔꯤꯗꯣ ꯁꯥꯟꯅꯔꯁꯤ ꯑꯩ ꯑꯣꯐꯤꯁ ꯆꯠꯇꯣꯏꯅꯦ ꯑꯩ ꯆꯥꯛ ꯊꯣꯡꯅꯕ ꯇꯧꯔꯒꯦ ꯑꯉꯥꯡꯗꯤ ꯀꯥꯏꯗ ꯂꯩꯍꯧꯒꯦ ꯏꯃꯥ ꯁꯨꯝ ꯊꯣꯡꯂꯒꯦ ꯅꯪꯒꯤ ꯂꯣꯏꯁꯤꯟꯗꯧꯕꯗꯣ ꯂꯣꯏꯁꯤꯜꯂꯨꯔꯣ ꯏꯁꯨꯗꯨꯁꯨ ꯅꯪ ꯕꯕꯥꯒ ꯂꯩꯍꯧꯏ ꯍꯣꯏ ꯏꯃꯥ ꯑꯩꯁꯨ ꯀꯨꯝꯂꯛꯑꯒꯦ ꯊꯦꯡꯈ꯭ꯔꯅꯤ ꯍꯣꯏ ꯐꯔꯦ ꯀꯨꯝꯂꯛꯑꯣ ꯋꯥꯈꯜ ꯍꯦꯟꯖꯤꯟꯅ ꯈꯟꯒꯅꯨ ꯈꯜꯂꯔꯣꯏ ꯈꯜꯂꯒꯅ ꯃꯤꯠꯃꯥꯡꯗ ꯁꯨꯝ ꯎꯔꯛꯄꯅꯤ ꯅꯤꯡꯁꯤꯡꯂꯔꯣꯏ ꯈꯜꯂꯒꯅ ꯅꯤꯡꯁꯤꯡꯕ ꯍꯦꯟꯕꯅꯤ ꯀꯥꯎꯔꯒꯦ ꯈꯜꯂꯒꯅ ꯍꯦꯟꯅ ꯀꯥꯎꯕ ꯉꯝꯗꯕꯅꯤ ꯃꯁꯤ ꯃꯤꯑꯣꯏꯕ ꯑꯣꯏꯕ ꯑꯩꯈꯣꯏꯒꯤ ꯍꯧꯅꯁꯥꯅꯤ ꯊꯤꯡꯕ ꯉꯝꯂꯣꯏ ꯀꯅꯥꯅꯁꯨ ꯅꯤꯡꯕꯅ ꯑꯃ ꯄꯣꯂꯣꯏꯗꯅ ꯑꯃ ꯁꯥꯒꯠꯆꯈꯤꯕ ꯑꯁꯥ ꯄꯨꯝꯕ ꯃꯪꯂꯥꯟ ꯑꯃꯒ ꯀꯔꯤ ꯈꯦꯠꯅꯔꯤ ꯍꯛꯆꯥꯡꯗ ꯊꯋꯥꯏ ꯂꯩꯔꯤꯈꯩꯒꯤ ꯑꯍꯤꯡꯕ ꯄꯨꯁ ꯀꯧꯕꯅꯤ ꯅꯨꯡꯊꯤꯜꯒꯤ ꯃꯇꯝꯅꯤ ꯇꯝꯐꯥ ꯃꯥꯡꯒꯣꯜ ꯃꯆꯤ ꯑꯃꯗ ꯐꯝꯗꯨꯅ ꯅꯨꯡꯗꯥꯡꯒꯤ ꯑꯦꯟꯁꯥꯡ ꯁꯦꯝꯂꯤꯕꯅꯤ ꯅꯨꯡꯁꯤꯇꯣꯝꯕꯤ ꯂꯥꯛꯄꯗ ꯅꯣꯛꯐꯦꯠ ꯇꯧꯗꯨꯅ ꯃꯆꯟꯕꯨ ꯀꯧꯁꯤꯜꯂꯤ ꯇꯝꯐꯥꯅ ꯂꯥꯛꯑꯣ ꯆꯪꯂꯣ ꯅꯪꯗꯤ ꯀꯗꯥꯏ ꯌꯧꯔꯦ ꯁꯤꯗ ꯁꯨꯝ ꯂꯥꯛꯄ꯭ꯔꯣ ꯅꯨꯡꯁꯤꯇꯣꯝꯕꯤ ꯃꯄꯤꯒ ꯁꯦꯝꯗꯨꯅ ꯂꯩꯖꯕ ꯂꯤꯡꯀꯣꯟ ꯁꯤꯌꯔꯗꯨꯅ ꯂꯥꯛꯂꯤꯕꯅꯤ ꯃꯤꯌꯥꯝ ꯃꯃꯥꯡꯗ ꯂꯦꯟꯅꯔꯒꯦ ꯃꯇꯥꯒꯨꯝ ꯁꯛꯊꯤꯕꯤ ꯃꯤꯒꯤ ꯃꯃꯜ ꯈꯪꯗꯕꯤ ꯑꯁꯤ ꯅꯨꯡꯁꯤꯇꯣꯝꯕꯤꯅ ꯍꯣꯏ ꯅꯃꯥ ꯇꯥꯗꯣꯏꯒ ꯋꯥꯔꯤ ꯑꯝꯇ ꯁꯥꯟꯅꯒꯦꯅ ꯂꯥꯛꯂꯤꯕꯅꯤ ꯍꯣꯏ ꯁꯥꯟꯅꯁꯤ ꯅꯪ ꯇꯥꯗꯗꯣ ꯑꯁ꯭ꯋꯥꯏ ꯐꯣꯛꯊꯣꯛꯈꯤꯕꯅꯤ ꯆꯪꯂꯛꯑꯅꯤ ꯏꯅꯝꯃ ꯍꯣꯏꯅ ꯑꯉꯥꯡꯁꯤꯡꯁꯦ ꯌꯦꯡꯁꯤꯟꯕꯤꯗ꯭ꯔ ꯃꯥꯜꯂꯦ ꯃꯔꯧ ꯂꯩꯅ ꯍꯥꯏꯔꯛꯂꯤꯕ ꯋꯥꯍꯩꯗꯨ ꯇꯝꯐꯥ ꯈꯪꯉꯤ ꯑꯗꯨꯕꯨ ꯇꯞꯅ ꯀꯩꯗꯧꯔꯒꯦ ꯏꯕꯦꯝꯃ ꯀꯩ ꯄꯥꯎ ꯂꯩꯒꯦ ꯅꯨꯡꯁꯤꯇꯣꯝꯕꯤꯅ 이놈 호이부 미네 강너리브세 따드르보 땀파나 가리 강너르게 하이시부 이베마 이놈아 강신나다바 떠르노 아이코이수 미기 와칼 짭짜네 칸기 이놈아 코이나 가실레이다바 부방수다바 이뭉시가 나이셀 오이나바 이함밤리바시부 가이기노 이베마 능시 낭나 하리두부 가리노 미나 따라가 파자팜 레이테네 아이코이수 레게 하이바 마 레리바니
ꯅꯨꯡꯁꯤꯇꯣꯝꯕꯤꯅ ꯀꯔꯤꯁꯨ ꯅꯠꯇꯕ ꯋꯥꯗꯨꯗ ꯁꯥꯎꯒꯠꯇꯨꯅ ꯑꯗꯨꯒꯤꯔ ꯏꯅꯝꯃ ꯈꯣꯏꯅ ꯅꯆꯥ ꯂꯩꯁꯥꯕꯤ ꯑꯁꯤꯕꯨ ꯃꯤꯒꯤ ꯄꯥꯈꯪ ꯂꯩꯕ ꯏꯃꯨꯡꯁꯤꯗ ꯆꯪꯍꯟꯗꯨꯅ ꯂꯣꯏꯅꯍꯟꯗꯨꯅ ꯊꯝꯂꯤꯕꯁꯦ ꯏꯅꯝꯃ ꯃꯤꯅ ꯍꯥꯏꯅꯕ ꯍꯥꯏꯕꯁꯦ ꯄꯨꯝꯅꯃꯛ ꯆꯨꯝꯗ꯭ꯔꯕꯁꯨ ꯈꯔ ꯃꯈꯩꯗꯤ ꯆꯨꯝꯂꯕꯅꯤ ꯂꯩꯁꯥꯕꯤ ꯃꯆꯥ ꯃꯥꯅ ꯇꯧꯔꯤꯕꯁꯦ ꯂꯩꯀꯥꯏ ꯑꯃꯗꯤ ꯑꯩꯈꯣꯏꯒꯤ ꯁꯥꯒꯩ ꯅꯥꯇꯩ ꯄꯨꯝꯅꯃꯛ ꯃꯍꯥꯛꯇꯒꯤ ꯃꯤꯃꯥꯡꯗ ꯐꯝꯗꯧꯔꯦꯗꯅ ꯇꯝꯐꯥꯅ ꯏꯕꯦꯝꯃ ꯑꯩꯅ ꯅꯪꯕꯨ ꯑꯩꯒ ꯍꯦꯛ ꯄꯣꯛꯃꯤꯟꯅꯕ ꯏꯅꯥꯎꯒꯨꯝ ꯅꯪꯕꯨ ꯂꯣꯏꯅꯕꯅꯤ ꯑꯗꯨꯕꯨ ꯅꯪꯗꯤ ꯑꯩꯈꯣꯏꯒꯤ ꯏꯃꯨꯡꯁꯤꯕꯨ ꯀꯔꯤꯅꯤ ꯍꯥꯏꯅ ꯈꯜꯂꯤ ꯏꯅꯝꯃ ꯑꯗꯨꯝꯅꯗꯤ ꯍꯥꯏꯒꯅꯨ ꯏꯄꯥꯝꯗ ꯅꯣꯡ ꯐꯥꯗꯣꯛ ꯂꯥꯛꯄꯗ ꯏꯅꯝꯃ ꯍꯣꯏꯅ ꯂꯥꯛꯍꯟꯅꯤꯡꯗꯦ ꯍꯥꯏꯕꯁꯨ ꯈꯪꯉꯤ ꯍꯥꯏꯗꯨꯅ ꯃꯆꯤꯟꯒꯗꯨ ꯐꯩꯗꯨꯅ ꯂꯩꯔꯤ ꯅꯨꯡꯁꯤ ꯅꯪ ꯑꯗꯨꯝꯅꯗꯤ ꯍꯥꯏꯒꯅꯨ ꯌꯨꯝ ꯑꯁꯦ ꯅꯪꯒꯤꯁꯨ ꯁꯔꯨꯛ ꯌꯥꯎꯔꯤꯕꯅꯤ ꯅꯪꯕꯨ ꯆꯪꯍꯟꯅꯤꯡꯗꯦ ꯍꯥꯏꯕꯗꯨꯗꯤ ꯍꯥꯏꯒꯅꯨ ꯑꯩꯒꯤ ꯏꯆꯟꯅꯤ ꯏꯆꯥꯅꯤ ꯍꯥꯏꯗꯨꯅ ꯅꯪꯕꯨ ꯍꯔꯥꯎ ꯍꯔꯥꯎ ꯀꯧꯁꯤꯟꯕꯅꯤ ꯅꯪꯒꯤ ꯑꯗꯨꯒꯤ ꯃꯇꯧꯗꯨꯗꯤ ꯀꯔꯤꯅꯣ ꯑꯗꯨꯒ ꯑꯃꯅ ꯑꯩꯒꯤ ꯏꯆꯥꯅ ꯅꯪꯒꯤ ꯅꯐꯝꯗ ꯀꯔꯤ ꯂꯥꯟꯈꯤ ꯑꯩꯈꯣꯏ ꯑꯗꯨꯈꯛꯅ ꯐꯠꯇꯕ ꯇꯥꯍꯟꯒꯅꯨ ꯅꯪ ꯇꯥꯗꯅ ꯅꯪꯕꯨ ꯀꯌꯥꯒꯤ ꯃꯇꯤꯛ ꯅꯨꯡꯁꯤꯅ ꯂꯣꯏꯅꯈꯤ ꯅꯪ ꯑꯗꯨ ꯀꯥꯎꯗꯕ ꯐꯩ ꯅꯪꯒꯤꯁꯨ ꯅꯆꯥꯅꯤ ꯅꯃꯧꯅꯤ ꯑꯐ ꯐꯠꯇ ꯍꯥꯏꯕꯗ ꯀꯅꯥꯅꯁꯨ ꯊꯤꯡꯂꯣꯏ ꯑꯗꯨꯕꯨ ꯅꯪꯅ ꯌꯨꯝꯁꯤꯗ ꯂꯥꯛꯂꯒ ꯐꯠꯇꯕ ꯇꯝꯕꯗꯤ ꯌꯥꯔꯣꯏ ꯅꯨꯡꯁꯤꯇꯣꯝꯕꯤ ꯑꯆꯨꯝꯕ ꯑꯁꯦꯡꯕ ꯀꯌꯥꯗꯨ ꯇꯥꯔꯕꯅꯤ ꯑꯗꯨꯕꯨ ꯐꯠꯇꯕ ꯃꯤꯒꯤ ꯍꯤꯗꯥꯛ ꯂꯩꯇꯦ ꯑꯅꯥꯕꯒꯤ ꯍꯤꯗꯥꯛ ꯂꯩ ꯍꯥꯏꯕꯗꯨ ꯆꯞ ꯆꯥꯅ ꯊꯣꯛꯂꯔꯦ ꯅꯨꯡꯁꯤꯇꯣꯝꯕꯤꯅ ꯏꯅꯝꯃꯅ ꯍꯥꯏꯔꯤꯁꯤꯗꯤ ꯑꯩꯈꯣꯏꯒ ꯃꯔꯤ ꯇꯠꯅꯔꯁꯨ ꯌꯥꯏ ꯑꯗꯨꯒ ꯀꯔꯤꯁꯨ ꯂꯩꯇ꯭ꯔꯕ ꯃꯈꯣꯏꯒꯗꯤ ꯇꯠꯅ ꯊꯥꯅꯕ ꯌꯥꯗ꯭ꯔꯦ ꯍꯥꯏꯕ ꯁꯤ ꯅꯠꯇ꯭ꯔꯣ ꯐꯩ ꯑꯩ ꯉꯁꯤ ꯍꯥꯏꯕ ꯅꯨꯃꯤꯠ ꯑꯁꯤꯗꯒꯤ ꯌꯨꯝ ꯑꯁꯤꯗ ꯈꯣꯡꯒꯨꯜ ꯇꯥꯔꯣꯏ ꯑꯗꯨꯒ ꯏꯅꯝꯃ ꯉꯁꯤ ꯏꯅꯝꯃꯅ ꯑꯩꯕꯨ ꯏꯀꯥꯏꯕ ꯄꯤꯈꯤꯕꯁꯦ ꯂꯃꯟꯁꯤꯡꯗꯅꯗꯤ ꯇꯣꯛꯂꯣꯏ ꯃꯤꯅ ꯉꯝꯕ ꯌꯥꯗꯕ ꯅꯨꯡꯁꯤꯇꯣꯝꯕꯤꯅꯤ ꯍꯥꯏꯕꯁꯦ ꯀꯥꯎꯗꯕ ꯐꯩ ꯍꯥꯏꯔꯝꯗꯨꯅ ꯅꯨꯡꯁꯤꯇꯣꯝꯕꯤ ꯁꯥꯎꯅ ꯆꯠꯈ꯭ꯔꯦ ꯇꯝꯐꯥꯁꯨ ꯁꯥꯎꯅ ꯌꯦꯡꯗꯨꯅ ꯂꯩꯍꯧꯏ ꯃꯆꯤꯟꯗꯁꯨ इखा आंगांग महकमकना आइबु कैसु लेतना खनबा फरसु फत्रबसु नंबु अइना इचानी खन्ना लोइनदुना लाखिबनी नंबु नेयुमकि पानबु फावबा अइना नंबु येंगसिनदुना त लाखिबनी अदुगा नंगमकना नचाना मौगी नमाय करिसु येंगदबा नबुंगी अवाबा फाव मसा खंगदबा नबुंगना नंगी पेननबु होतनबदा अहिं क्या लोना कखिबा कियादु नंगना अरेंबदा ताहनबा अइखोय नंगना मिनुंगसि अदु याउद्रबसु इनमगी नुंगसी नंगना अफबा अमा ओइरकपदि ngaikigani-ko ngasi nahakna inamabu sauduna sakrabasु nangi tada amadi inama namaunadi thonglauna hangduna thamli tamha wahai adu haina mapisu leptuna tarai sanarembi imungdagi taribani mamaga manegana sanariba waridu adubu mamada nganglambadu nungaitabasu pawi नुंगसितोंबीना पुपांग सुदबम मचानी हाइरिबसी सनरेंबी खंगी मालंगबनी हाइबा अदुबु करिसु हाइरुदे ममा इबे मतम फादसु तुमिना लोतुना थमजे फररोय हाइना फत्रबदी करिबु तौरुनी मसाना वखल ताबा ngaइबा ताबनी खंदुना तुमिना लैथुई नुंगसितोंबीदी मीगी फत्तबा तौरगा नुंगाइजबा मीना वाबा उरगा माना नोकबा मीना खजिक नुंगाइबा उरकपदा महकना याखिदबा खुदिंगबु माना माइथिबा पिनबता होतनदुना लेरी अभिजितती मयुमबु यौरबदी इसौ मचा मचा लांगी मयासु अभिजित की मफी मरो लोइसिनदुना लेरंबनी मबुंगना इसौ तौदुना चंगलकपदा मयाना धामचा की इसौसिदी हयेंग इनमा लेरगा को लेइबा ngamdadana mu chakkhini अभिजित सुखुमई अइने तौगे यावना तौबु नते इमा फंगे अइना हंदक युमसिदा थोलकपदगी चाक अमुफाव थोलंखिरोय अंगांग नंगसुनि इमागा सुमानदना ले इस अइना नते कइनो अदुदि दामचाना कोक सिजिनदबगी नुपीदा पुसलो एखो म्याम नुंगाइनबा ए नंगिदि लेरबो नंगिदि ओइना लेहलसिरो इ अइगिदि काइदगे लेट्री अइगिसु लेट्री मसिगी पाखंग अरिबा मीदी मचा फाव यावनख्रे स्विस्टी फावबा लोइख्रे दामचा नंगैदोरगेबा फंगद्रबो अमता अभिजित मचना हारकपा अरोइबगी फंगद्रबा हाइबा वाहैदुदा तिंगथोकना साउख्रे असाव फतबा हाइबा अभिजितनी मचना हारिदु साउबदी साउनिलबनी